ꯕꯤꯁꯃꯤꯜꯂꯥꯍꯤꯔ ꯔꯍꯃꯥꯅꯤꯔ ꯔꯍꯤꯝ꯫ ꯁꯨꯟꯅꯠ ꯁꯣꯟꯕꯒꯤ ꯁꯋꯥꯕ ꯑꯃꯁꯨꯡ ꯁꯨꯟꯅꯠꯁꯤꯡ ꯊꯥꯗꯣꯛꯄꯒꯤ ꯃꯥꯡꯖꯕ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯗꯨꯒꯨꯝꯕ ꯃꯨꯁꯜꯃꯥꯟ ꯅꯨꯄꯥ ꯅꯠꯇ꯭ꯔꯒ ꯅꯨꯄꯤ, ꯑꯍꯤꯡ ꯑꯃꯗꯤ ꯅꯨꯡꯊꯤꯜꯒꯤ ꯃꯇꯝꯗ, ꯍꯥꯏꯕꯗꯤ ꯅꯣꯡꯃꯁꯤꯒꯤ ꯃꯅꯨꯡꯗ ꯔꯀꯥꯠ 32 ꯃꯇꯝ ꯆꯨꯞꯄꯗ ꯁꯣꯜꯂꯒ ꯂꯩꯕ ꯇꯥꯔꯒꯗꯤ, ꯑꯜꯂꯥꯍ ꯇꯥꯂꯥꯅ ꯃꯍꯥꯛꯀꯤ ꯒꯨꯅꯥꯍ ꯈꯨꯗꯤꯡꯃꯛ ꯀꯣꯛꯊꯣꯛꯄꯤꯒꯅꯤ꯫ ꯑꯃꯁꯨꯡ ꯍꯥꯏꯔꯤꯕ ꯃꯤꯁꯛ ꯑꯗꯨꯗ ꯑꯜꯂꯥꯍ ꯃꯁꯥꯃꯛ ꯎꯍꯟꯕꯤꯒꯅꯤ꯫ ꯑꯍꯤꯡ ꯑꯃꯗꯤ ꯅꯨꯡꯊꯤꯜꯒꯤ ꯃꯇꯝꯗ, ꯍꯥꯏꯕꯗꯤ ꯅꯣꯡꯃꯁꯤꯒꯤ ꯃꯅꯨꯡꯗ ꯐꯔꯖ ꯔꯀꯥꯠ 17ꯅꯤ ꯑꯄꯨꯟꯕ ꯑꯣꯏꯅ, ꯑꯃꯁꯨꯡ ꯏꯁꯥꯒꯤ ꯅꯃꯥꯖ ꯃꯇꯨꯡꯗ ꯋꯤꯇꯔꯒꯤ ꯋꯥꯖꯤꯕ ꯔꯀꯥꯠ ꯑꯍꯨꯝꯅꯤ, ꯑꯃꯁꯨꯡ ꯅꯣꯡꯃꯁꯤꯒꯤ ꯃꯅꯨꯡꯗ ꯑꯄꯨꯟꯕ ꯑꯣꯏꯅ ꯁꯨꯟꯅꯇꯦ ꯃꯨꯑꯛꯀꯗꯥ ꯔꯀꯥꯠ 12ꯅꯤ꯫ ꯃꯗꯨꯗꯤ ꯐꯖꯔꯒꯤ ꯐꯔꯖ ꯃꯃꯥꯡꯗ ꯁꯨꯟꯅꯠ ꯔꯀꯥꯠ ꯑꯅꯤ, ꯁꯨꯟꯅꯇꯦ ꯃꯨꯑꯛꯀꯗꯥꯅꯤ꯫ ꯑꯗꯨꯒ ꯖꯣꯍꯔꯒꯤ ꯐꯔꯖ ꯃꯃꯥꯡꯗ ꯔꯀꯥꯠ ꯃꯔꯤ, ꯁꯨꯟꯅꯇꯦ ꯃꯨꯑꯛꯀꯗꯥꯅꯤ꯫ ꯑꯃꯁꯨꯡ ꯖꯣꯍꯔꯒꯤ ꯐꯔꯖ ꯃꯇꯨꯡꯗ ꯁꯨꯟꯅꯠ ꯔꯀꯥꯠ ꯑꯅꯤ, ꯁꯨꯟꯅꯇꯦ ꯃꯨꯑꯛꯀꯗꯥꯅꯤ꯫ ꯑꯃꯁꯨꯡ ꯃꯒ꯭ꯔꯤꯕꯀꯤ ꯐꯔꯖ ꯅꯃꯥꯖ ꯃꯇꯨꯡꯗ ꯔꯀꯥꯠ ꯑꯅꯤ, ꯁꯨꯟꯅꯇꯦ ꯃꯨꯑꯛꯀꯗꯥꯅꯤ꯫ ꯑꯗꯨꯒ ꯏꯁꯥꯒꯤ ꯐꯔꯖ ꯃꯇꯨꯡꯗ ꯔꯀꯥꯠ ꯑꯅꯤ, ꯁꯨꯟꯅꯇꯦ ꯃꯨꯑꯛꯀꯗꯥꯅꯤ꯫ ꯍꯥꯏꯔꯤꯕ ꯁꯨꯟꯅꯇꯦ ꯃꯨꯑꯛꯀꯗꯥ ꯔꯀꯥꯠ 12 ꯑꯁꯤ ꯁꯣꯟꯅꯕꯒꯤꯗꯃꯛꯇ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯀꯟꯕ ꯍꯨꯀꯨꯝꯅꯤ꯫ ꯔꯍꯃꯇꯦ ꯑꯥꯂꯝ ꯍꯨꯖꯨꯔ ꯁꯜꯂꯜꯂꯥꯍꯨ ꯑꯂꯩꯍꯤ ꯋꯁꯜꯂꯝꯗ ꯍꯪꯒꯠꯆꯈꯤ, ꯌꯥ ꯔꯁꯨꯂꯜꯂꯥꯍ, ꯑꯗꯨꯒꯨꯝꯕ ꯃꯤꯁꯛ ꯐꯔꯖ ꯅꯃꯥꯖꯗꯤ ꯁꯣꯟꯕ ꯑꯃꯁꯨꯡ ꯁꯨꯟꯅꯠꯇꯤ ꯁꯣꯟꯗꯕ, ꯃꯈꯣꯏꯗꯨꯒꯤ ꯃꯇꯥꯡꯗ ꯑꯗꯣꯝꯒꯤ ꯀꯔꯤ ꯍꯨꯀꯨꯝꯅꯣ? ꯃꯇꯝꯗꯨꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯛꯏ, ꯑꯜꯂꯥꯍꯒꯤ ꯀꯁꯝ, ꯑꯗꯨꯒꯨꯝꯕ ꯃꯤꯁꯛ ꯁꯨꯟꯅꯠ ꯃꯨꯑꯛꯀꯗꯥ ꯔꯀꯥꯠ 12 ꯑꯁꯤꯕꯨ ꯁꯣꯟꯗꯕ ꯇꯥꯔꯕ, ꯃꯍꯥꯛꯇꯨ ꯀꯌꯥꯃꯠꯀꯤ ꯅꯨꯃꯤꯠꯇ ꯑꯩꯒꯤ ꯁꯐꯥꯑꯠꯇ ꯆꯜꯂꯔꯣꯏ꯫ ꯑꯃꯁꯨꯡ ꯑꯗꯨꯒꯨꯝꯕ ꯃꯤ ꯁꯨꯟꯅꯇꯦ ꯃꯨꯑꯛꯀꯗꯥ ꯔꯀꯥꯠ 12 ꯑꯁꯤꯕꯨ ꯑꯗꯨꯝ ꯁꯣꯜꯂꯒ ꯂꯥꯛꯈꯤꯕ ꯇꯥꯔꯕ, ꯑꯗꯨ ꯑꯣꯏꯔꯕꯗꯤ ꯑꯩꯅ ꯃꯤꯁꯛ ꯑꯗꯨꯒꯤꯗꯃꯛꯇ ꯁꯐꯥꯑꯠ ꯇꯧꯒꯅꯤ, ꯍꯥꯏꯕꯗꯤ ꯑꯜꯂꯥꯍꯗ ꯀꯣꯛꯄꯤꯅꯕꯒꯤꯗꯃꯛꯇ ꯍꯥꯏꯖꯒꯅꯤ, ꯑꯃꯁꯨꯡ ꯃꯤꯁꯛ ꯑꯗꯨꯗ ꯑꯩꯅ ꯖꯟꯅꯠ ꯄꯤꯍꯟꯒꯅꯤ꯫